ꯍꯧꯈꯤꯕ ꯆꯍꯤ 2024ꯒꯤ ꯅꯣꯕꯦꯝꯕꯔꯒꯤ ꯇꯥꯔꯤꯛ 25ꯗꯒꯤ ꯑꯌꯨꯛ ꯄꯨꯡ 9ꯂꯣꯝ ꯇꯥꯔꯛꯄꯗ ꯂꯩꯃꯈꯣꯡꯒꯤ 57 ꯃꯥꯎꯟꯇꯦꯟ ꯗꯤꯕꯤꯖꯟꯒꯤ ꯀꯦꯝꯄꯁꯇ ꯊꯕꯛ ꯁꯨꯔꯤꯕ MSL Binod construction ꯀꯝꯄꯅꯤꯒꯤ ꯁꯨꯄꯔꯚꯥꯏꯖꯔ ꯑꯣꯏꯕ ꯑꯁꯥꯝꯒꯤ ꯀꯁꯥꯔ ꯗꯤꯁꯇ꯭ꯔꯤꯛꯀꯤ ꯒꯣꯁꯥꯏꯄꯨꯔ ꯈꯨꯜꯗꯒꯤ ꯂꯥꯛꯂꯒ ꯂꯣꯏꯇꯥꯝ ꯈꯨꯅꯧ ꯃꯅꯤꯡ ꯂꯩꯀꯥꯏꯗ ꯂꯩꯔꯛꯈꯤꯕ ꯂꯥꯏꯁ꯭ꯔꯝ ꯀꯃꯜ ꯕꯥꯕꯨ ꯅꯨꯃꯤꯠ ꯌꯨꯡꯕ ꯃꯇꯨꯡꯗꯒꯤ ꯑꯥꯔꯃꯤ ꯀꯦꯝꯄꯁ ꯑꯁꯤꯗꯒꯤ ꯃꯐꯝ ꯈꯪꯈꯤꯗ꯭ꯔꯕ ꯃꯇꯨꯡ ꯃꯍꯥꯛꯀꯤ ꯂꯪꯂꯥ ꯂꯪꯖꯤꯟ ꯐꯪꯕ ꯉꯝꯂꯛꯇꯕ ꯅꯨꯃꯤꯠ 101 ꯁꯨꯔꯛꯄꯒ ꯂꯣꯏꯅꯅ 57 ꯃꯥꯎꯟꯇꯦꯟ ꯗꯤꯕꯤꯖꯟꯒꯤ GOCꯅ ꯃꯍꯥꯛꯀꯤ ꯏꯃꯨꯡꯗ ꯃꯤꯑꯣꯏ ꯑꯃꯗ ꯊꯕꯛ ꯑꯃ ꯄꯤꯔꯒꯦ ꯍꯥꯏꯕꯒꯤ ꯋꯥꯐꯝ ꯐꯣꯡꯗꯣꯛꯈ꯭ꯔꯦ꯫ ꯋꯥꯐꯝ ꯑꯁꯤ ꯂꯥꯏꯁ꯭ꯔꯝ ꯀꯃꯜ ꯕꯥꯕꯨꯅ ꯃꯐꯝ ꯈꯪꯈꯤꯗ꯭ꯔꯕ ꯃꯇꯨꯡ ꯊꯪꯅꯕ ꯅꯨꯃꯤꯠ ꯅꯣꯕꯦꯝꯕꯔꯒꯤ ꯇꯥꯔꯤꯛ 26, ꯀꯨꯝꯖꯥ 2024ꯗ ꯃꯍꯥꯛꯀ ꯄꯣꯛꯃꯤꯟꯅꯕ ꯃꯅꯥꯎꯅꯨꯄꯥ ꯂꯥꯏꯁ꯭ꯔꯝ ꯕ꯭ꯔꯖꯕꯥꯟꯁꯤꯅ ꯍꯥꯏꯈꯤꯕꯗ ꯀꯣꯔꯠ ꯑꯣꯐ ꯃꯅꯤꯄꯨꯔꯗ ꯃꯌꯥꯝꯕꯒꯤ ꯈꯣꯡꯒꯨꯜ ꯂꯤꯕꯤꯅꯕ ꯐꯥꯏꯜ ꯇꯧꯔꯛꯈꯤꯕ Writ Petition Criminal Number 20 of 2024ꯒꯤ ꯊꯦꯡꯈꯥꯡ ꯅꯥꯏꯅ ꯆꯠꯊꯔꯛꯂꯤꯕ ꯋꯥꯌꯦꯜꯒꯤ ꯃꯈꯥ ꯇꯥꯔꯛꯄꯗ 57 ꯃꯥꯎꯟꯇꯦꯟ ꯗꯤꯕꯤꯖꯟꯒꯤ GOCꯒꯤ ꯃꯥꯏꯀꯩꯗꯒꯤ ꯐꯣꯡꯗꯣꯔꯛꯈꯤꯕꯅꯤ ꯍꯥꯏꯔꯤ꯫ ꯍꯧꯈꯤꯕ ꯆꯍꯤ 2024ꯒꯤ ꯅꯣꯕꯦꯝꯕꯔꯒꯤ ꯇꯥꯔꯤꯛ 25ꯗꯒꯤ ꯑꯌꯨꯛ ꯄꯨꯡ 9ꯂꯣꯝ ꯇꯥꯔꯛꯄꯗ ꯂꯩꯃꯈꯣꯡꯒꯤ 57 ꯃꯥꯎꯟꯇꯦꯟ ꯗꯤꯕꯤꯖꯟꯒꯤ ꯀꯦꯝꯄꯁꯇ ꯊꯕꯛ ꯁꯨꯔꯤꯕ MSL Binod construction ꯀꯝꯄꯅꯤꯒꯤ ꯁꯨꯄꯔꯚꯥꯏꯖꯔ ꯑꯣꯏꯕ ꯑꯁꯥꯝꯒꯤ ꯀꯁꯥꯔ ꯗꯤꯁꯇ꯭ꯔꯤꯛꯀꯤ ꯒꯣꯁꯥꯏꯄꯨꯔ ꯈꯨꯜꯗꯒꯤ ꯂꯥꯛꯂꯒ ꯂꯣꯏꯇꯥꯝ ꯈꯨꯅꯧ ꯃꯅꯤꯡ ꯂꯩꯀꯥꯏꯗ ꯂꯩꯔꯛꯈꯤꯕ ꯂꯥꯏꯁ꯭ꯔꯝ ꯀꯃꯜ ꯕꯥꯕꯨ ꯅꯨꯃꯤꯠ ꯌꯨꯡꯕ ꯃꯇꯨꯡꯗꯒꯤ ꯑꯥꯔꯃꯤ ꯀꯦꯝꯄꯁ ꯑꯁꯤꯗꯒꯤ ꯃꯐꯝ ꯈꯪꯈꯤꯗ꯭ꯔꯕ ꯃꯇꯨꯡ ꯃꯍꯥꯛꯀꯤ ꯂꯪꯂꯥ ꯂꯪꯖꯤꯟ ꯐꯪꯕ ꯉꯝꯂꯛꯇꯕ ꯅꯨꯃꯤꯠ 101 ꯁꯨꯔꯛꯄꯒ ꯂꯣꯏꯅꯅ 57 ꯃꯥꯎꯟꯇꯦꯟ ꯗꯤꯕꯤꯖꯟꯒꯤ GOCꯅ ꯃꯍꯥꯛꯀꯤ ꯏꯃꯨꯡꯗ ꯃꯤꯑꯣꯏ ꯑꯃꯗ ꯊꯕꯛ ꯑꯃ ꯄꯤꯔꯒꯦ ꯍꯥꯏꯕꯒꯤ ꯋꯥꯐꯝ ꯐꯣꯡꯗꯣꯛꯈ꯭ꯔꯦ꯫ ꯋꯥꯐꯝ ꯑꯁꯤ ꯂꯥꯏꯁ꯭ꯔꯝ ꯀꯃꯜ ꯕꯥꯕꯨꯅ ꯃꯐꯝ ꯈꯪꯈꯤꯗ꯭ꯔꯕ ꯃꯇꯨꯡ ꯊꯪꯅꯕ ꯅꯨꯃꯤꯠ ꯅꯣꯕꯦꯝꯕꯔꯒꯤ ꯇꯥꯔꯤꯛ 26, ꯀꯨꯝꯖꯥ 2024ꯗ ꯃꯍꯥꯛꯀ ꯄꯣꯛꯃꯤꯟꯅꯕ ꯃꯅꯥꯎꯅꯨꯄꯥ ꯂꯥꯏꯁ꯭ꯔꯝ ꯕ꯭ꯔꯖꯕꯥꯟꯁꯤꯅ ꯍꯥꯏꯈꯤꯕꯗ ꯀꯣꯔꯠ ꯑꯣꯐ ꯃꯅꯤꯄꯨꯔꯗ ꯃꯌꯥꯝꯕꯒꯤ ꯈꯣꯡꯒꯨꯜ ꯂꯤꯕꯤꯅꯕ ꯐꯥꯏꯜ ꯇꯧꯔꯛꯈꯤꯕ Writ Petition Criminal Number 20 of 2024ꯒꯤ ꯊꯦꯡꯈꯥꯡ ꯅꯥꯏꯅ ꯆꯠꯊꯔꯛꯂꯤꯕ ꯋꯥꯌꯦꯜꯒꯤ ꯃꯈꯥ ꯇꯥꯔꯛꯄꯗ 57 ꯃꯥꯎꯟꯇꯦꯟ ꯗꯤꯕꯤꯖꯟꯒꯤ GOCꯒꯤ ꯃꯥꯏꯀꯩꯗꯒꯤ ꯐꯣꯡꯗꯣꯔꯛꯈꯤꯕꯅꯤ ꯍꯥꯏꯔꯤ꯫